ngamgado thakpa morning ngasi good morning day chana hore ngam chak thaiba asida akhoi gi gari dura pupu gi cycle papa na phone me liba ichana ada ka selfie toiba mama na inching iba as ija I scenery ko yesi wa very good ichano paje magi huije mathwai pandasu yam luna tawjaye mai tumbamgi nakana sumai sum thamaga tome Toijamfamily muthalaji ko ai heavy rice pa gilas pa thamo do gilas ma khada thamo ngamgado thakpa chona phamla howra thum chini tha tamni thumbra adu phai chini chaba yadi ya hawa good morning ngasi good morning day chana hore my breakfast e banana shake tawona sembire how dare yare mathang namjarage mayam kai tawbono do ngasi ichagi drawing ne se ichani yekwa akoi gi farm gi scenery ni sidama injing jina aine ye sidai jina mapu mapana phone meli akoi gi gari lera kada boduna si gari sine si khoijo biji kanano chai pai je kaino si chai pai je kanano si pupu ne ma nga ba chak khusine o pupu na nga ba chak thaiba asida akhoi gi gari dura pupu gi cycle papa na phone me liba ichana ada ka selfie toiba mama na inching iba as ija I scenery ko yesi wa very good lora ga ijano paje lari pari magi brown si na sangi nang brown si do nong si bra mai brown si je pitu pi ngai dagi ma no ko la ga thamjabane do brown si gi ano lo kai no upi je pa si mask ka male hairstyle pa tho mama thabak sing ni loislagi ko kamano haji quickly do haigrabo wairamon da ta sangi ge chai ma'am jo ta sangi ge yumda gi alu borak pani si bok ta thangjanri dawis ha ho dudi lai to phaja ba tho dudi ma'am thabak sing ge loiraga amu namjarage ma'am thabak ibak loisale do chakdi thongdri pungdi a yaure do canteen bawda chaluge do ini ichano pa di dum leho jano do kaisu koiroi nga khatani canteen bawda chalau chalugi ge duga halaga chai sing thongdoi ne ba pungdi a yam taraboni da dudi chalugi ge ma'am aije nahangai dagi khara kangdabra na yengine aije khara sanaba goba tawbuje khara kangdaba male na yengine nahangai video nambaga ngasiga khitang khenaba male na bus pung ama tare pra thengare queue lepra kya di ware dudi ai chak di sa thonge ba
pung 1:30 ꯑꯩꯈꯣꯏ ꯅꯨꯄꯥ ꯂꯥꯛꯇꯦꯕ ꯑꯗꯨꯗꯤ ꯏꯔꯣꯝꯕ ꯑꯃ ꯇꯧꯁꯜꯂꯒꯦꯅ ꯁꯠ ꯇꯧꯔꯦ ꯑꯗꯨꯅ ꯀꯣꯛꯀ ꯉꯥꯎꯕꯖꯥꯠꯅꯤ ꯉꯁꯤꯗꯤ ꯍꯦꯛꯇ ꯃꯤꯗꯣ ꯌꯥꯝ ꯌꯥꯝꯗꯅ ꯌꯥꯝ ꯀꯨꯏꯅ ꯆꯪꯈ꯭ꯔꯦꯕ 이rom바 amaga ꯆꯥꯛꯁꯤ ꯊꯥꯡꯒꯠꯂꯤꯁꯦ ꯀꯥꯡꯉꯧ ꯑꯃ ꯉꯧꯔꯒꯦ ꯇꯧꯅꯤ ꯑꯗꯨ ꯁꯠ ꯇꯧꯔꯒꯦ ꯊꯦꯡꯈ꯭ꯔꯦꯕ ꯀꯥꯡꯉꯧꯁꯦ ꯈꯥꯃꯦꯟꯅꯦ ꯕꯦꯂꯦꯟꯗ꯭ꯔꯤꯅꯦ ꯍꯋꯥꯏꯗꯨꯒ ꯇꯧꯔꯒ ꯉꯧꯁꯜꯂꯦ ꯑꯗꯨꯒ ꯏꯔꯣꯝꯕꯗꯣ ꯁꯤꯗ ꯀꯥꯝꯕ ꯂꯣꯏꯔꯦ ꯁꯤꯗ ꯍꯩꯗꯣꯛꯑꯒꯦ ꯑꯗꯨꯃꯥꯏꯅ ꯑꯊꯨꯕꯤꯗ 이러는 ꯃꯩꯁꯤ ꯁꯨꯃꯥꯏꯅ ꯆꯤꯊꯣꯛꯑꯒ ꯉꯥꯛꯇꯪ ꯏꯪꯍꯜꯂꯅꯤ ꯑꯗꯨꯒ ꯂꯣꯟꯅꯕ ꯊꯕꯛ ꯍꯜꯂꯛꯄꯅ ꯍꯥꯜꯂꯅꯤ ꯁꯔꯩꯒ ꯑꯂꯨꯒꯅꯤ ꯀꯥꯡꯍꯧꯁꯨ ꯂꯣꯏꯁꯜꯂꯛꯑꯦ ꯃꯨꯟꯖꯜꯂꯛꯀꯗꯧꯔꯦ ꯁꯤꯗ ꯏꯔꯣꯝꯕꯁꯨ ꯂꯣꯏꯔꯦ ꯉꯁꯥꯏꯒꯤ ꯃꯊꯦꯜꯁꯤꯡꯁꯨ ꯂꯣꯏꯔꯦ ꯁꯤꯗ ꯂꯣꯏꯅ ꯊꯥꯡꯇꯣꯛꯑꯒ ꯊꯝꯃꯦ ꯑꯩꯈꯣꯏ ꯁꯥꯏꯗꯣ ꯑꯣꯐꯤꯁꯇꯒꯤ ꯊꯣꯛꯂꯛꯑꯦ ꯍꯥꯏ ꯑꯗꯨ ꯊꯣꯛꯂꯛꯑꯒ ꯌꯧꯔꯛꯑꯒ ꯆꯥꯃꯤꯟꯅꯗꯣꯏꯅꯦꯕ ꯌꯧꯔꯛꯑꯅꯤꯅ ꯊꯥꯡꯇꯣꯛꯑꯒ ꯊꯝꯃꯦ ꯆꯥꯛꯇꯤ ꯃꯥ ꯂꯥꯛꯑ ꯊꯤꯔꯒꯦꯅ ꯊꯤꯗ꯭ꯔꯕ ꯑꯗꯣ ꯉꯔꯥꯡꯒꯤ ꯑꯣꯛ ꯊꯣꯡꯕ ꯈꯇꯪ ꯑꯃꯁꯨ ꯌꯥꯎꯔꯦ ꯁꯤꯅ ꯑꯩ ꯀꯦꯟꯇꯤꯟ ꯆꯠꯂꯨꯕꯒꯤ ꯄꯣꯠ ꯆꯩꯗꯨꯅꯦ ꯑꯆꯥꯊꯥꯎ ꯑꯃ ꯂꯩꯔꯦ ꯑꯇꯩ ꯔꯥꯏꯁ ꯀꯨꯀꯔꯒꯤ ꯃꯔꯤ ꯑꯗꯩ ꯁꯤꯒꯤ ꯒꯨꯗ ꯅꯥꯏꯠꯁꯦ ꯂꯨꯄꯥ 15 ꯈꯛꯇꯅꯦꯕ ꯁꯤ ꯌꯥꯝ ꯀꯥꯟꯅꯕꯅꯦ ꯁꯤꯁꯦ 3 ꯂꯧꯁꯜꯂꯛꯑꯦ ꯑꯩꯈꯣই ꯐꯥꯔꯝꯗ ꯊꯥꯅꯕ ꯑꯣꯠ ꯑꯃ ꯂꯧꯁꯜꯂꯛꯑꯦ ꯀꯔꯤꯅꯣ ꯀꯟꯅ ꯆꯤꯡꯈꯠꯂꯛꯏꯗꯨ ꯀꯣꯜꯒꯦꯠ ꯑꯗꯩ ꯚꯤꯝ 이몽 만ung이 시나나바니다 시나 본스 파우더니 ꯑꯗꯩ ꯃꯨꯚꯁꯦ ꯑꯃ ꯂꯧꯁꯜꯂꯛꯑꯦ ꯃꯨꯚꯁꯦ ꯊꯥꯖꯗꯅ ꯌꯥꯝ ꯇꯥꯡꯉꯝꯃꯤ ꯄꯔꯐ꯭ꯌꯨꯝ ꯁꯦꯀ꯭ꯔꯦꯠ ꯂꯚ 그냥 ꯄꯔꯐ꯭ꯌꯨꯝꯒꯤ ꯃꯃꯤꯡꯅꯤ ꯁꯦꯀ꯭ꯔꯦꯠ ꯂꯚ ꯍꯥꯏꯁꯦ ꯁꯦꯝꯄꯨ ꯑꯃ ꯑꯗꯒꯤ ꯁꯤꯒꯤ ꯁꯦꯟꯇ꯭ꯔꯣꯒꯤ ꯁꯥꯄꯣꯟꯁꯦ ꯌꯥꯝ ꯅꯨꯡꯉꯥꯏꯕꯅꯤ ꯅꯣꯏꯕꯗ ꯈꯥꯡꯉꯦꯕ ꯁꯤꯃ ꯂꯧꯁꯜꯂꯛꯑꯦ 아직 고양이는 고양이도 맛이 부러우면 벌써 깨다 ꯁꯤ ꯍꯥꯏꯒꯅꯨ ꯁꯤ ꯈꯛꯇꯅꯤꯗ ꯃꯌꯥꯝ 이브닝ꯒꯤ ꯏꯆꯥꯅꯨꯄꯥꯁꯦ ꯄꯨꯛ ꯂꯥꯝꯃꯤ ꯑꯗꯨꯒꯤ ꯍꯜꯋꯥ ꯍꯧꯒꯦ ꯇꯧꯔꯤ ꯏꯆꯝ ꯆꯝꯅ ꯍꯧꯗꯣꯏꯅꯤꯗ ꯀꯩꯝ ꯊꯥꯛꯑꯣꯏ ꯆꯤꯅꯤ ꯈꯇꯪ ꯍꯥꯞꯀꯦꯀꯣ ꯆꯤꯅꯤꯁꯦ ꯌꯥꯝꯅꯕꯨꯗꯤ ꯍꯥꯞꯄꯣꯏꯗ ꯆꯥꯃꯁ ꯑꯃ ꯁꯤ ꯈꯤꯇꯪ ꯍꯥꯞꯀꯦ ꯀꯥꯁꯜꯂꯦ ꯃꯍꯤꯁꯦ ꯁꯧꯗꯣꯔꯛꯀꯗꯣꯏꯅꯤꯅ ꯈꯇꯪꯒ ꯍꯥꯞꯈꯤ ꯍꯂꯨꯋꯥꯁꯦ ꯅꯪꯖꯟꯈꯤꯕꯅ ꯍꯥꯜꯂꯦ ꯃꯨꯟ ꯐꯥꯠꯇ꯭ꯔꯤꯉꯩꯗ ꯃꯍꯤ ꯑꯁꯥꯕꯗꯤ ꯈꯤꯇꯪ ꯍꯥꯞꯀꯦ ꯑꯩꯅ ꯀꯣꯐꯤ ꯂꯣꯟꯒꯦ ꯇꯧꯕ ꯈꯤꯇꯪ ꯍꯥꯞꯀꯦ ꯃꯍꯤ ꯑꯁꯥꯕꯁꯦ ꯍꯂꯨꯋꯥꯗꯤ ꯌꯥꯝ ꯊꯣꯛꯄꯅꯦꯕ ꯈꯖꯤꯛ ꯈꯛꯇꯅꯦ ꯌꯥꯝ ꯊꯣꯛꯄꯅꯤꯅ
ꯃꯍꯤꯁꯦ ꯏꯁꯤꯡ ꯌꯥꯝ ꯆꯪꯉꯦꯕ ꯏꯆꯝ ꯆꯝꯅ ꯑꯗꯨꯝ ꯁꯤꯝꯄꯜꯗ ꯍꯧꯗꯣꯏꯅꯤꯀꯣ ꯑꯇꯩ ꯀꯩꯝꯇ ꯍꯥꯞꯄꯔꯣꯏ ꯆꯥꯛ ꯇꯣꯛꯄꯁꯨ ꯀꯨꯏꯗ꯭ꯔꯤꯕꯅꯤ ꯑꯗꯨꯕꯨꯅꯦ ꯄꯨꯛ ꯂꯥꯝꯃꯦ ꯍꯦꯛꯇ ꯍꯥꯏ ꯀꯃꯥꯏꯅ ꯇꯧꯔꯤꯅꯣ ꯈꯪꯗꯦ ꯑꯩꯒꯤ ꯏꯚꯤꯅꯤꯡꯒꯤ ꯑꯣꯏꯅ ꯕ꯭ꯂꯦꯛ ꯀꯣꯐꯤ ꯈꯛꯇꯪ ꯊꯛꯀꯦꯕ ꯕ꯭ꯂꯦꯛ ꯀꯣꯐꯤꯒ ꯆꯝꯄ꯭ꯔꯥꯒ ꯇꯧꯔꯒ ꯍꯥꯏꯗꯤ ꯁꯤ ꯏꯁꯥ ꯌꯥꯝ ꯇꯦꯛꯈꯠꯄꯅꯦꯕ ꯍꯥꯏꯐꯦꯠ ꯅꯩꯈꯥꯏꯕꯤꯔꯅꯤ ꯑꯗꯨꯒ ꯁꯤ ꯂꯣꯏꯔꯦ ꯊꯨꯝꯕ꯭ꯔꯥ ꯊꯨꯝꯃꯦ ꯑꯩ ꯀꯣꯐꯤꯁꯤ ꯂꯩꯔꯦ ꯑꯗꯨ ꯂꯣꯏꯔꯒ ꯂꯥꯏꯔꯤꯛ ꯇꯧꯊꯣꯛꯑꯁꯤꯀꯣ ꯅꯨꯃꯤꯠꯄꯨ ꯇꯥꯔꯗꯤ ꯀꯥꯏ ꯁꯥꯕ꯭ꯔꯣ ꯉꯥꯛꯇꯪ ꯏꯪꯉꯒ ꯆꯥ ꯍꯧꯖꯤꯛꯇ ꯏꯆꯥ ꯅꯨꯄꯥꯒ ꯏꯕꯥꯅꯤ ꯋꯥꯛ ꯑꯥꯎꯠ ꯂꯣꯏꯗ ꯉꯥꯏꯔꯤ ꯉꯁꯤꯗꯤ ꯏꯚꯤꯅꯤꯡꯗ ꯑꯣꯏꯅ ꯁꯥꯟꯅꯔꯦ ꯃꯩꯁꯨ ꯂꯥꯛꯇꯦ ꯁꯣꯁꯇꯤ ꯂꯩꯔꯝꯃꯔꯣꯏ ꯍꯥꯎꯕ꯭ꯔꯥ ꯐ꯭ꯔꯦꯟꯆ ꯐ꯭ꯔꯥꯏꯗꯣ ꯃꯌꯥꯝ ꯑꯩꯒꯤ ꯗꯤꯟꯅꯔꯁꯤ ꯂꯩꯔꯦ ꯗꯤꯟꯅꯔꯁꯤ ꯂꯩꯔꯦ ꯆꯥꯛ ꯂꯣꯏ ꯇꯩꯔꯦ ꯉꯥꯟꯕꯒꯤ ꯌꯥꯔꯦ ꯑꯗꯨꯗꯤ ꯉꯁꯤꯒꯤ ꯚꯤꯗꯤꯑꯣꯁꯦ ꯃꯇꯥꯡ ꯂꯣꯏꯁꯤꯜꯂꯁꯤꯀꯣ ꯕꯥꯏ ꯕꯥꯏ ꯇꯧꯔꯣ Bye. See you. Bye. ꯕꯥꯏ ꯕꯥꯏ ꯊꯕꯛ ꯂꯣꯏꯅ ꯂꯣꯏꯔꯦ ꯑꯗꯣ ꯏꯆꯥ ꯅꯨꯄꯥꯁꯦ ꯇꯨꯝꯈ꯭ꯔꯦ ꯃꯥꯒꯤ ꯐꯝ ꯊꯥꯕꯤꯔꯦ ꯃꯥꯁꯦ ꯐꯃꯨꯡꯗꯒꯤ ꯇꯥꯅꯦꯅ ꯆꯧꯀꯤꯅꯒ ꯉꯥꯛꯏꯅꯤ ꯇꯥꯕꯨꯗꯤ ꯇꯥꯗꯦ ꯑꯗꯨꯏꯁꯨ ꯍꯥꯏꯐꯦꯠ ꯊꯦꯡꯕꯗ ꯃꯥꯅ ꯃꯁꯥꯅ ꯈꯪꯖꯅꯕꯅ ꯑꯗꯣ ꯃꯥꯁꯦ ꯃꯥꯒꯤ ꯁꯤꯒꯤ ꯍꯨꯏꯁꯦ ꯑꯦꯃꯥꯖꯣꯟꯗꯩꯔ ꯀꯩꯅꯣꯝ ꯂꯩꯈꯤꯕꯅꯤ ꯑꯗꯣ ꯌꯥꯝ ꯀꯨꯏꯔꯦ ꯆꯍꯤ 3 ꯁꯨꯔꯦ 3-4 ꯁꯨꯔꯦ ꯑꯗꯣ ꯃꯥꯒ ꯁꯨꯡꯊꯥ ꯊꯥꯅꯗꯕ ꯃꯥꯅ ꯑꯗꯨꯝ ꯃꯁꯥꯒ ꯂꯣꯏꯅꯔꯒ ꯃꯥꯅ ꯑꯗꯨꯝ ꯂꯨꯅ ꯇꯧꯖꯕ ꯍꯥꯏꯇꯥꯔꯦ ꯑꯗꯣ ꯃꯥꯅ ꯇꯨꯝꯗ꯭ꯔꯤꯉꯩꯗ ꯃꯥꯒꯤ ꯑꯁꯤ ꯍꯨꯏꯁꯦ ꯃꯥ ꯍꯥꯟꯅ ꯇꯨꯝꯍꯜꯂꯒ ꯃꯥꯒꯤ ꯐꯩꯖꯨꯞꯀ ꯁꯨꯞꯄꯤꯔꯒ ꯃꯥꯒꯤ ꯅꯥꯀꯟꯗ ꯑꯗꯨꯝ ꯊꯝꯃꯦꯕ ꯃꯥꯅ ꯆꯠꯄ ꯖꯒꯥꯗ ꯑꯗꯨꯝ ꯁꯤꯒꯤ ꯍꯨꯏꯒꯤ ꯁꯥꯟꯅꯄꯣꯠꯁꯦ ꯗꯣꯜꯁꯦ ꯑꯗꯨꯝ ꯄꯨꯔꯒ ꯆꯠꯂꯦ ꯑꯗꯨꯅ ꯃꯥꯒꯤ ꯅꯥꯀꯟꯗꯁꯨ ꯐꯖꯅ ꯊꯝꯃꯒ ꯃꯥꯁꯦ ꯇꯨꯝꯍꯜꯂꯦ ꯂꯣꯏꯔꯒꯦ ꯃꯌꯥꯝ ꯉꯁꯤꯒꯤ ꯑꯣꯏꯅ ꯁꯤꯗ ꯂꯣꯏꯁꯤꯜꯂꯒꯦ ꯚꯤꯗꯤꯑꯣꯁꯦ ꯑꯅꯧꯕ ꯊꯦꯡꯅꯕꯤꯔꯗꯤ ꯃꯌꯥꯝ ꯁꯞꯄꯣꯔꯠ ꯇꯧꯕꯤꯔꯝꯃꯣ ꯕꯥꯏ ꯕꯥꯏ